ꯀꯨꯝꯁꯤꯒꯤ ꯃꯥꯔꯆ ꯊꯥ ꯑꯔꯣꯏꯕꯗ ꯁꯨꯄ꯭ꯔꯤꯝ ꯀꯣꯔꯠ ꯖꯖꯦꯁ ꯃꯔꯤ, ꯖꯁꯇꯤꯁ BR ꯒꯚꯥꯏꯒꯤ ꯇꯤꯝꯅ ꯆꯨꯔꯆꯥꯟꯄꯨꯔ ꯖꯤꯂꯥ ꯚꯤꯖꯤꯠ ꯇꯧꯈꯤ꯫ ꯖꯖꯦꯁ ꯃꯌꯥꯝꯁꯦ ꯃꯅꯤꯄꯨꯔꯗ ꯀꯥꯡꯂꯨꯞ ꯑꯅꯤꯒꯤ ꯃꯔꯛꯇ ꯏꯔꯥꯡ ꯊꯣꯛꯄꯗꯒꯤ ꯔꯤꯐ꯭ꯌꯨꯖꯤ ꯃꯌꯥꯝꯒꯤ ꯐꯤꯕꯝ ꯌꯦꯡꯕ ꯂꯥꯛꯄꯅꯤ꯫ ꯑꯗꯨꯒ ꯔꯤꯂꯤꯐ ꯁꯦꯟꯇꯔꯗ ꯂꯩꯕ ꯃꯤꯌꯥꯝꯒ ꯎꯅꯗꯨꯅ ꯔꯤꯂꯤꯐ ꯃꯦꯇꯔꯤꯌꯦꯜꯁꯨ ꯌꯦꯟꯊꯣꯛꯏ꯫ ꯅꯨꯃꯤꯠ ꯑꯁꯤꯗ ꯇꯨꯏꯕꯨꯡ ꯁꯠꯚꯥꯕꯅꯥ ꯃꯟꯗꯞ ꯇꯣꯉꯥꯟ ꯇꯣꯉꯥꯟꯕ ꯗꯤꯄꯥꯔꯠꯃꯦꯟꯠꯅ ꯖꯖꯦꯁ ꯃꯌꯥꯝꯕꯨ ꯔꯤꯁꯦꯞꯁꯟ ꯊꯧꯔꯝ ꯄꯥꯡꯊꯣꯛꯂꯒ ꯃꯤꯌꯥꯝꯒꯤꯗꯃꯛ ꯗꯤꯄꯥꯔꯠꯃꯦꯟꯠ ꯁ꯭ꯇꯣꯜꯁꯨ ꯍꯥꯡꯉꯤ꯫ ꯃꯥꯔꯆ ꯇꯥꯡ 24ꯗ ꯆꯨꯔꯆꯥꯟꯄꯨꯔꯗ ꯄꯥꯁꯇꯔ ꯃꯌꯥꯝ ꯄꯨꯟꯕ ꯂꯨꯞ ꯆꯨꯔꯆꯥꯟꯄꯨꯔ ꯗꯤꯁꯇ꯭ꯔꯤꯛ ꯈ꯭ꯔꯤꯁꯇꯤꯌꯟ ꯒꯨꯗꯋꯤꯜ ꯀꯥꯎꯟꯁꯤꯜꯅ ꯆꯨꯔꯆꯥꯟꯄꯨꯔ ꯖꯤꯂꯥꯗ ꯁꯥꯟꯇꯤ ꯑꯃꯨꯛꯀ ꯂꯥꯛꯅꯕꯒꯤ ꯃꯐꯝ ꯇꯣꯉꯥꯟ ꯇꯣꯉꯥꯟꯕꯗ ꯄ꯭ꯔꯥꯊꯅꯥ ꯊꯧꯔꯝ ꯄꯥꯡꯊꯣꯛꯏ꯫ ꯋꯥꯔꯜ TB ꯗꯦ ꯅꯨꯃꯤꯠꯇ ꯆꯨꯔꯆꯥꯟꯄꯨꯔ ꯖꯤꯂꯥꯒꯤ district health society national TB elimination ꯊꯧꯔꯝꯒꯤ ꯃꯈꯥꯗ GNM training ꯁ꯭ꯀꯨꯜꯗ World TB Day, Yes, We Can End TBꯒꯤ ꯊꯤꯝꯅ ꯊꯧꯔꯝ ꯄꯥꯡꯊꯣꯛꯏ꯫ ꯆꯨꯔꯆꯥꯟꯄꯨꯔ ꯖꯤꯂꯥꯗꯁꯨ ꯁꯦꯀ꯭ꯌꯨꯔꯤꯇꯤ ꯐꯣꯔꯁꯒ ꯄꯨꯂꯤꯁꯁꯤꯡꯅ ꯂꯦꯞꯇꯅ ꯀꯣꯝꯕꯤꯡ ꯑꯣꯄꯔꯦꯁꯟ ꯃꯐꯝ ꯇꯣꯉꯥꯟ ꯇꯣꯉꯥꯟꯕꯗ ꯄꯥꯏꯈꯠꯄꯗꯒꯤ ꯅꯣꯡꯃꯩꯒ ꯅꯣꯡꯃꯩꯒꯤ ꯃꯔꯨ ꯇꯣꯏꯅ ꯐꯥꯒꯠꯄ ꯉꯝꯂꯦ꯫ ꯏꯔꯥꯡ ꯊꯣꯛꯄꯗꯒꯤ ꯄꯨꯁꯤꯟꯕ ꯒꯟ ꯀꯜꯆꯔꯁꯤꯅ ꯁꯣꯁꯥꯏꯇꯤꯗ ꯌꯥꯝꯅ ꯑꯦꯐꯦꯛ ꯂꯩꯕ ꯑꯁꯤꯅ ꯏꯟꯁꯦꯀ꯭ꯌꯨꯔꯤꯇꯤ ꯄꯨꯔꯛꯄꯗ ꯑꯉꯥꯡꯁꯤꯡ, ꯖꯦꯅꯦꯔꯦꯁꯟ ꯑꯅꯧꯕ ꯂꯥꯛꯄ ꯃꯌꯥꯝꯒꯤꯗꯃꯛ ꯌꯥꯝꯅ ꯁꯣꯛꯀꯅꯤꯁꯨ ꯊꯥꯖꯩ꯫ ꯀꯨꯝꯁꯤꯒꯤ ꯁ꯭ꯇꯦꯠ ꯀꯥꯌꯥꯀꯜꯞ ꯑꯦꯋꯥꯔꯗ ꯑꯗꯨ ꯄ꯭ꯔꯥꯏꯃꯥꯔꯤ ꯍꯦꯜꯊ ꯁꯦꯟꯇꯔꯁꯤꯡ ꯑꯦꯠ PHCꯅ ꯑꯦꯋꯥꯔꯗ ꯐꯪꯂꯦ꯫ ꯀꯥꯌꯥꯀꯜꯞ ꯑꯦꯋꯥꯔꯗꯁꯤꯅ ꯀ꯭ꯂꯤꯟꯂꯤꯅꯦꯁ, ꯁꯦꯅꯤꯇꯦꯁꯟ, ꯍꯥꯏꯖꯤꯟꯒ ꯕꯥꯏꯑꯣꯃꯦꯗꯤꯀꯦꯜ ꯋꯦꯁ ꯃꯦꯅꯦꯖꯃꯦꯟꯠ ꯃꯌꯥꯝ ꯌꯥꯎꯅ ꯆꯨꯔꯆꯥꯟꯄꯨꯔ ꯖꯤꯂꯥ PHC ꯃꯌꯥꯝꯗꯒꯤ ꯑꯦꯋꯥꯔꯗꯁꯤ ꯐꯪꯕꯅꯤ꯫ PHC ꯁꯥꯏꯀꯨꯠꯒ PHC ꯕꯤꯍꯥꯡꯅ ꯀꯣꯃꯦꯟꯗꯦꯁꯟ ꯐꯪꯉꯤ, ꯑꯗꯨꯒ ꯆꯨꯔꯆꯥꯟꯄꯨꯔ ꯗꯤꯁꯇ꯭ꯔꯤꯛ ꯍꯣꯁꯄꯤꯇꯥꯜꯅ ꯏꯀꯣ ꯐ꯭ꯔꯦꯟꯂꯤ ꯋꯤꯅꯔ ꯐꯪꯂꯦ꯫ ꯍꯟꯗꯛ ꯃꯥꯔꯆ ꯊꯥꯗꯒꯤ ꯆꯨꯔꯆꯥꯟꯄꯨꯔ ꯖꯤꯂꯥꯗ ꯍꯨꯏꯒꯤ ꯂꯥꯏꯅꯥ ꯔꯦꯕꯤꯁ ꯃꯐꯝ ꯈꯔꯗ ꯐꯪꯕꯗꯒꯤ ꯃꯇꯨꯡ ꯏꯟꯅ ꯗꯤꯄꯥꯔꯠꯃꯦꯟꯠꯅ ꯍꯨꯏ ꯆꯤꯛꯄꯒꯤ ꯃꯔꯝꯗ ꯂꯩꯈꯤꯗ꯭ꯔꯕ ꯃꯤꯑꯣꯏ ꯑꯍꯨꯝꯒꯤ ꯑꯦꯔꯤꯌꯥ ꯑꯗꯨ ꯀꯟꯇꯦꯟꯃꯦꯟꯠ ꯖꯣꯟ ꯍꯥꯏꯅ ꯂꯥꯎꯊꯣꯛꯑꯦ꯫ ꯗꯤꯄꯥꯔꯠꯃꯦꯟꯠꯅ ꯆꯨꯔꯆꯥꯟꯄꯨꯔ ꯖꯤꯂꯥꯒꯤ ꯈꯨꯟ ꯇꯣꯉꯥꯟ ꯇꯣꯉꯥꯟꯕ ꯃꯐꯝꯗ ꯑꯦꯟꯇꯤ ꯔꯦꯕꯤꯁ ꯍꯤꯗꯥꯛ ꯀꯥꯞꯄ ꯊꯧꯔꯝ ꯇꯣꯏꯅ ꯄꯥꯡꯊꯣꯛꯏ꯫ ꯂꯥꯏꯕꯛ ꯊꯤꯕꯅ ꯃꯤꯑꯣꯏ ꯑꯍꯨꯝꯅ ꯔꯦꯕꯤꯁ ꯂꯥꯏꯅꯥꯒꯤ ꯃꯔꯝꯗ ꯂꯩꯈꯤꯗ꯭ꯔꯦ꯫ ꯆꯨꯔꯆꯥꯟꯄꯨꯔꯒ ꯐꯦꯔꯖꯣꯜ ꯖꯤꯂꯥꯒꯤ ꯗꯤꯁꯇ꯭ꯔꯤꯛ ꯑꯦꯗꯃꯤꯅꯤꯁꯇ꯭ꯔꯦꯁꯟꯅ ꯑꯦꯟꯇꯤ ꯔꯦꯕꯤꯁ ꯈꯨꯟ ꯈꯨꯟꯗ ꯀꯥꯞꯅꯕꯒꯤ ꯑꯣꯔꯗꯔꯁꯨ ꯊꯣꯛꯍꯜꯂꯤ꯫ ꯍꯧꯖꯤꯛ ꯍꯧꯖꯤꯛꯅ ꯔꯦꯕꯤꯁꯀꯤ ꯂꯥꯏꯅꯥꯒꯤ ꯃꯔꯝꯗ ꯑꯅꯧꯕ ꯀꯦꯁ ꯐꯪꯗ꯭ꯔꯤ꯫ ꯀꯨꯝꯁꯤ ꯖꯅꯨꯋꯥꯔꯤ ꯊꯥꯗꯒꯤ ꯃꯥꯔꯆ ꯐꯥꯎꯕꯗ ꯗꯤꯁꯇ꯭ꯔꯤꯛ ꯍꯣꯁꯄꯤꯇꯥꯜꯗ ꯍꯨꯏꯅ ꯆꯤꯛꯄ ꯀꯦꯁ 400 ꯔꯣꯝ ꯍꯦꯟꯈ꯭ꯔꯦ꯫ ꯆꯨꯔꯆꯥꯟꯄꯨꯔ ꯖꯤꯂꯥꯒꯤ ꯗꯤꯄ꯭ꯌꯨꯇꯤ ꯀꯃꯤꯁꯅꯔ ꯙꯔꯨꯟ ꯀꯨꯃꯥꯔ Sꯅ ꯆꯨꯔꯆꯥꯟꯄꯨꯔꯗ ꯂꯩꯕ ꯔꯤꯂꯤꯐ ꯁꯦꯟꯇꯔ ꯃꯌꯥꯝ ꯚꯤꯖꯤꯠ ꯇꯧꯈꯤ꯫ ꯗꯤꯁꯇ꯭ꯔꯤꯛ ꯂꯦꯚꯦꯜ ꯑꯣꯐꯤꯁꯔꯁ ꯃꯌꯥꯝꯒ ꯔꯤꯂꯤꯐ ꯁꯦꯟꯇꯔꯗ ꯂꯩꯕ ꯃꯤꯌꯥꯝꯕꯨ ꯎꯅꯗꯨꯅ ꯁꯦꯟꯇꯔꯗ ꯂꯩꯕ ꯃꯌꯥꯝꯅ ꯑꯋꯥꯕ ꯊꯦꯡꯅꯕ ꯍꯥꯏꯅꯈꯤ꯫ DCꯅ ꯃꯥꯒꯤ ꯃꯥꯏꯀꯩꯗꯒꯤ ꯄꯥꯏꯈꯠꯄ ꯌꯥꯕ ꯃꯌꯥꯝ ꯄꯥꯏꯈꯠꯀꯅꯤꯁꯨ ꯍꯥꯏꯕꯤꯔꯦ꯫ ꯍꯧꯖꯤꯛ ꯍꯧꯖꯤꯛꯅ ꯆꯨꯔꯆꯥꯟꯄꯨꯔ ꯖꯤꯂꯥꯗ ꯔꯤꯂꯤꯐ ꯁꯦꯟꯇꯔꯁ 84 ꯇꯣꯉꯥꯟ ꯇꯣꯉꯥꯟꯕ ꯁꯕ ꯗꯤꯕꯤꯖꯟꯒꯤ ꯃꯈꯥꯗ ꯂꯩ, ꯑꯗꯨꯒ ꯃꯤꯑꯣꯏ 15,537 ꯔꯤꯂꯤꯐ ꯁꯦꯟꯇꯔꯗ ꯂꯩꯔꯤ꯫ ꯗꯤꯁꯇ꯭ꯔꯤꯛ ꯑꯦꯗꯃꯤꯅꯤꯁꯇ꯭ꯔꯦꯁꯟꯅ ꯃꯈꯣꯏꯒꯤ ꯆꯥꯅꯕꯒ ꯃꯦꯇꯔꯤꯌꯦꯜ ꯇꯣꯉꯥꯟ ꯇꯣꯉꯥꯟꯕ ꯑꯗꯨꯝ ꯄꯤꯈꯤ꯫ ꯃꯤꯅꯤꯁꯇ꯭ꯔꯤ ꯑꯣꯐ ꯍꯣꯝ ꯑꯐꯦꯌꯔꯁꯀꯤ ꯃꯈꯥꯗ ꯑꯦꯄ꯭ꯔꯤꯜ ꯇꯥꯡ 5ꯗ ꯅ꯭ꯌꯨ ꯗꯦꯜꯍꯤꯗ ꯀꯨꯀꯤ ꯖꯧꯒꯤ ꯃꯈꯥꯗ ꯇ꯭ꯔꯥꯏꯕ ꯂꯤꯗꯔꯁ ꯇꯣꯉꯥꯟ ꯇꯣꯉꯥꯟꯕꯒ ꯃꯩꯇꯩ CSO ꯑꯅꯤꯅ ꯃꯤꯇꯤꯡ ꯄꯥꯡꯊꯣꯛꯄ ꯑꯗꯨ ꯀꯣꯟꯀ꯭ꯔꯤꯠ ꯔꯤꯁꯣꯂꯨꯁꯟ ꯂꯧꯗ꯭ꯔꯁꯨ ꯃꯅꯤꯄꯨꯔꯗ ꯀꯥꯡꯂꯨꯞ ꯑꯅꯤꯒꯤ ꯃꯔꯛꯇ ꯌꯥꯅꯗꯕ ꯂꯩꯕꯗꯒꯤ ꯃꯔꯝꯗ ꯁꯥꯟꯇꯤ ꯑꯃꯨꯛꯀ ꯂꯩꯍꯟꯅꯕꯒꯤ ꯃꯤꯐꯝ ꯑꯍꯥꯟꯕ ꯑꯣꯏꯕꯅꯤ꯫ ꯃꯤꯅꯤꯁꯇ꯭ꯔꯤ ꯑꯣꯐ ꯍꯣꯝ ꯑꯐꯦꯌꯔꯁꯅ ꯑꯊꯨꯕꯅ ꯃꯤꯇꯤꯡ ꯑꯃꯨꯛꯀ ꯄꯥꯡꯊꯣꯛꯀꯅꯤꯁꯨ ꯍꯥꯏꯔꯦ꯫ ꯁꯔꯀꯥꯔꯅꯁꯨ ꯃꯅꯤꯄꯨꯔ ꯏꯁꯨ ꯑꯁꯦ ꯑꯊꯨꯕꯅ ꯌꯥꯅꯕ ꯑꯃ ꯄꯨꯔꯛꯅꯕꯁꯦ ꯃꯈꯣꯏꯒꯤ ꯈꯨꯠꯇꯁꯨ ꯂꯩ ꯍꯥꯏꯕꯁꯦ ꯀꯥꯎꯕꯤꯔꯔꯣꯏ ꯍꯥꯏꯅ ꯈꯜꯂꯦ꯫ ꯁꯝꯃꯔ ꯃꯇꯝ ꯂꯥꯛꯄ ꯍꯧꯔꯦ꯫ ꯆꯨꯔꯆꯥꯟꯄꯨꯔ ꯖꯤꯂꯥꯗ ꯑꯉꯥꯡꯁꯤꯡ ꯂꯥꯏꯅꯥ ꯇꯣꯉꯥꯟ ꯇꯣꯉꯥꯟꯕ ꯗꯥꯏꯁꯦꯟꯇ꯭ꯔꯤ, ꯐꯤꯚꯔ ꯌꯥꯝ ꯂꯩꯔꯕꯗ ꯗꯤꯁꯇ꯭ꯔꯤꯛ ꯍꯣꯁꯄꯤꯇꯥꯜ ꯆꯤꯜꯗ꯭ꯔꯦꯟ ꯋꯥꯔꯗꯁꯨ ꯐꯃꯨꯡ ꯐꯪꯗꯕ ꯐꯥꯎ ꯌꯥꯝ ꯂꯩ꯫ ꯗꯥꯛꯇꯔꯁꯤꯡꯅ ꯁꯝꯃꯔ ꯂꯥꯛꯄꯗꯒꯤ ꯑꯉꯥꯡꯁꯤꯡ ꯂꯥꯏꯅꯥ ꯇꯣꯏꯅ ꯂꯩꯕ ꯃꯌꯥꯝꯗꯒꯤ ꯉꯥꯛꯊꯣꯛꯅꯕꯁꯨ ꯄꯕ꯭ꯂꯤꯛ ꯑꯋꯦꯔꯅꯦꯁ ꯃꯌꯥꯝꯗ ꯄꯤꯈꯤ꯫ ZEO ꯆꯨꯔꯆꯥꯟꯄꯨꯔꯅ ꯗꯤꯁꯇ꯭ꯔꯤꯛ ꯂꯦꯚꯦꯜ ꯀ꯭ꯋꯤꯖꯒ ꯁꯥꯏꯟꯁ ꯑꯦꯛꯁꯤꯕꯤꯁꯟ ꯄꯥꯡꯊꯣꯛꯏ꯫ ꯁꯔꯀꯥꯔꯒꯤ ꯁ꯭ꯀꯨꯜ ꯇꯣꯉꯥꯟ ꯇꯣꯉꯥꯟꯕꯗꯒꯤ ꯁ꯭ꯇꯨꯗꯦꯟꯠꯁꯤꯡꯅ ꯁꯔꯨꯛ ꯌꯥꯎꯔꯦ꯫ ꯍꯟꯗꯛꯀꯤ ꯊꯤꯝꯅ ꯑꯥꯔꯇꯤꯐꯤꯁꯤꯌꯦꯜ ꯏꯟꯇꯦꯂꯤꯖꯦꯟꯁꯅꯤ꯫ ꯀꯨꯝꯁꯤꯒꯤ UPSC final result ꯊꯣꯛꯄꯗ ꯆꯨꯔꯆꯥꯟꯄꯨꯔ ꯖꯤꯂꯥꯗꯒꯤ ꯅꯨꯄꯥ ꯑꯃꯅ ꯀ꯭ꯂꯤꯌꯥꯔ ꯇꯧꯏ꯫ ꯃꯍꯥꯛꯀꯤ ꯔꯦꯡꯛꯅ 999ꯅꯤ꯫ ꯆꯨꯔꯆꯥꯟꯄꯨꯔ ꯖꯤꯂꯥꯒꯤꯗꯃꯛ ꯑꯍꯥꯟꯕ ꯑꯣꯏꯅ ꯆꯨꯔꯆꯥꯟꯄꯨꯔ ꯑꯣꯇꯣꯅꯣꯃꯁ ꯀꯣꯂꯦꯖꯗ North Eastern Regional Institute of Science and Technology, NERIST exam centre ꯑꯅꯧꯕꯗ ꯑꯦꯄ꯭ꯔꯤꯜ ꯇꯥꯡ 26ꯇ ꯁꯥꯇ꯭ꯔ ꯁꯥꯇ꯭ꯔꯤ 70 ꯔꯣꯝꯅ NEE 2ꯒ ꯐꯣꯔꯦꯁꯇ꯭ꯔꯤ ꯄꯔꯤꯈ꯭ꯌꯥ ꯊꯥꯕꯅꯤ꯫ ꯀ꯭ꯂꯥꯁ 12 ꯔꯤꯖꯜꯠ ꯍꯥꯏꯗꯣꯛꯄꯗ ꯆꯨꯔꯆꯥꯟꯄꯨꯔ ꯖꯤꯂꯥꯒꯤ ꯑꯣꯏꯅ ꯄꯥꯁ ꯄꯥꯔꯁꯦꯟꯇꯦꯖ ꯑꯁꯦ ꯆꯥꯗ 85.80%ꯅꯤ꯫ PHED Churachandpur ꯗꯤꯕꯤꯖꯟꯅ ꯆꯨꯔꯆꯥꯟꯄꯨꯔ ꯇꯥꯎꯟ ꯃꯅꯨꯡꯒꯤ ꯋꯥꯇꯔ ꯁꯄ꯭ꯂꯥꯏꯒꯤꯗꯃꯛ ꯁꯥꯕ ꯑꯣꯚꯔꯍꯦꯗ ꯇꯦꯡꯀꯤ ꯃꯌꯥꯝ ꯑꯗꯨ ꯏꯔꯥꯡ ꯊꯣꯛꯄꯗꯒꯤ ꯃꯇꯝ ꯈꯔ ꯂꯦꯞꯈ꯭ꯔꯕ ꯑꯗꯨ ꯍꯧꯖꯤꯛꯀꯥꯟ ꯀꯟꯁꯇ꯭ꯔꯛꯁꯟ ꯀꯝꯄꯅꯤꯅ ꯊꯕꯛ ꯑꯃꯨꯛꯀ ꯄꯥꯏꯈꯠꯄ ꯍꯧꯔꯦ꯫ ꯊꯕꯛ ꯃꯌꯥꯝ ꯑꯁꯤ ꯑꯣꯛꯇꯣꯕꯔ ꯇꯥꯡ 15, 2021ꯗꯒꯤ ꯁꯥꯕ ꯍꯧꯔꯕ ꯑꯣꯛꯇꯣꯕꯔ 2024ꯗ ꯀꯝꯄ꯭ꯂꯤꯁꯟ ꯑꯣꯏꯒꯗꯕꯗꯨ ꯏꯔꯥꯡ ꯊꯣꯛꯄꯗꯒꯤ ꯊꯕꯛ ꯃꯇꯝ ꯈꯔ ꯂꯦꯞꯈ꯭ꯔꯕꯅꯤ꯫ ꯃꯇꯝ ꯆꯥꯅ ꯂꯣꯏꯁꯤꯜꯂꯒ ꯃꯤꯌꯥꯝꯅ ꯊꯛꯅꯕ ꯏꯁꯤꯡ ꯑꯋꯥꯕ ꯊꯦꯡꯅꯕ ꯃꯌꯥꯝꯁꯦ ꯂꯩꯔꯔꯣꯏ ꯍꯥꯏꯅꯁꯨ ꯈꯜꯂꯤ꯫